ꯑꯗꯨꯗꯤ ꯈꯪꯗꯦ ꯍꯧꯔꯒ ꯌꯦꯡꯉꯁꯤ ꯘꯤ ꯍꯥꯞꯆꯜꯂꯒ ꯍꯥꯟꯅ ꯁꯥꯍꯜꯂꯁꯤ ꯗ ꯌꯥꯕ ꯅꯪꯅ ꯆꯤꯟꯊꯤꯔꯛꯀꯅꯨ ꯆꯒꯠ ꯆꯒꯠ ꯌꯥꯝ ꯉꯥꯡꯉꯛꯀꯅꯨ Kadaino, kangrawa. Besan da kan habi hakimi. Low flame da tau pura low na tau medium da ba medium da chaningai leitramnina neram ba thir ga sa ba dum upai nate munba hojala munga mun da ya to sidi inga matung da seni hapkadabani 다 야디야도 말기 고 너는 이날라가 오면 그는 지금도 또 산다고 yam hapun machuda masak fazana ban yeah. 인도 어떤 옷을 하면 더 비슷하고 옷을 써야 인할라가 탐모 할 Mayam machuji sumaina ngangjalan biyo na jagadi oren kan watong matam le hingai manam su lamani machuji sumaina tarak tragadi brown machu ngangjalak to hape changada chigi machuji ta tragadi ana yarage mun na biyo
ꯁꯤꯗ ꯂꯣꯏꯁꯤꯟꯖꯔꯒꯦ ꯃꯁꯤꯒꯤ ꯏꯪꯍꯟꯅꯕ ꯇꯌꯥꯔꯤ ꯑꯃꯨꯛ ꯇꯧꯔꯁꯤ ꯃꯨꯊꯠꯆꯔꯦ ꯁꯤ ꯏꯪꯍꯟꯕ ꯃꯇꯝꯗ ꯊꯤꯜꯂꯛꯀꯅꯤ ꯁꯤ ꯏꯪꯍꯟꯕ ꯃꯇꯝꯗ ꯑꯩꯈꯣꯏꯒꯤ ꯐ꯭ꯔꯤꯖ ꯃꯅꯨꯡꯗ ꯍꯥꯞꯄꯒ ꯏꯪꯍꯟꯕ ꯌꯥꯗꯦ ꯁꯨꯃꯥꯏꯅ ꯑꯗꯨꯝ ꯊꯝꯕꯤꯔꯣ ꯉꯥꯏꯍꯥꯛ ꯃꯊꯟꯇ ꯑꯗꯨꯝ ꯏꯪꯖꯔꯗꯝꯅꯤ ꯏꯪꯗ꯭ꯔꯤꯐꯥꯎ ꯆꯤꯅꯤ ꯍꯥꯞꯄ ꯌꯥꯗꯦ ꯆꯤꯅꯤꯗꯨꯁꯨ ꯒ꯭ꯔꯥꯏꯟ ꯇꯧꯕ ꯆꯤꯅꯤ ꯇꯧꯒꯗꯕꯅꯤ ꯑꯣꯠꯇ꯭ꯔꯁꯨ ꯑꯗꯨꯝ ꯊꯝꯃꯨꯅꯦ ꯃꯊꯟꯇ ꯑꯗꯨꯝ ꯏꯪꯖꯔꯛꯀꯅꯤ ꯉꯥꯏꯍꯥꯛ ꯉꯥꯏꯗꯗꯤ ꯌꯥꯄꯣꯟꯇꯦ ꯄꯨꯔꯥ ꯏꯪꯊꯔꯀꯥꯟꯗ ꯑꯩꯈꯣꯏꯒꯤ ꯄꯨꯡꯏꯪ ꯏꯪꯉꯦ ꯍꯥꯏꯕ ꯃꯇꯝꯗꯨꯗ ꯆꯤꯅꯤ ꯍꯥꯞꯀꯗꯕꯅꯤ ꯉꯥꯏꯍꯥꯛ ꯉꯥꯏꯃꯤꯟꯅꯔꯁꯤ ꯏꯪꯕꯗꯣ ꯆꯤꯅꯤꯁꯦ ꯑꯇꯩꯒꯤ ꯅꯠꯇꯦ ꯉꯁꯥꯏ ꯑꯩꯈꯣꯏꯅ ꯏꯂꯥꯏꯆꯤ ꯍꯥꯞꯆꯤꯜꯂꯒ ꯒ꯭ꯔꯥꯏꯟꯗꯔꯗ ꯇꯛꯈꯥꯏꯔꯨꯕ ꯑꯗꯨꯒꯤ ꯏꯂꯥꯏꯆꯤꯒꯤ ꯃꯀꯨꯗꯣ ꯈꯔ ꯌꯥꯎꯕ ꯃꯀꯨꯗꯣ ꯌꯥꯎꯍꯟꯅꯤꯡꯗꯕꯒꯤ ꯁꯨꯝ ꯅꯤꯛꯄꯅꯦꯗ ꯆꯤꯅꯤꯁꯦ ꯀꯤꯂꯣ ꯑꯃ ꯂꯩꯕꯅꯤ ꯀꯤꯂꯣ ꯃꯈꯥꯏꯒꯤ ꯆꯥꯡꯅꯤ ꯍꯥꯞꯄꯤꯁꯦ ꯁꯤꯗ ꯊꯨꯝꯗꯕꯗꯨꯗꯤ ꯍꯣꯏ ꯏꯁꯥꯅ ꯌꯦꯡꯖꯔꯒ ꯑꯗꯨꯝ ꯈꯜꯂꯒ ꯑꯗꯨꯝ ꯇꯧꯕꯤꯔꯣ ꯊꯨꯝꯍꯜꯂꯣꯏꯒꯦꯁꯨ ꯌꯥꯔꯦ ꯊꯨꯝꯍꯟꯒꯦꯁꯨ ꯌꯥꯔꯦ ꯑꯗꯨꯒ ꯌꯨꯝꯗ ꯍꯧꯖꯤꯛꯀꯥꯟꯗꯤ ꯂꯣꯛꯗꯥꯎꯟꯅꯤꯅ ꯌꯨꯝꯗ ꯂꯥꯏꯗ ꯀꯠꯅꯤꯡꯉꯒꯁꯨ ꯑꯗꯨꯝ ꯏꯁꯥꯅ ꯇꯧꯕ ꯌꯥꯅꯕꯒꯤꯗꯃꯛꯇꯅꯤ ꯇꯧꯔꯤꯁꯦ ꯄꯨꯡꯏꯪ ꯏꯪꯗ꯭ꯔꯗꯤ ꯌꯥꯗꯦꯀꯣ ꯃꯁꯤ ꯆꯤꯅꯤ ꯍꯥꯞꯄꯁꯦ ꯅꯠꯇ꯭ꯔꯗꯤ ꯇꯥꯁꯜꯂꯨ ꯌꯥꯔꯣꯏꯕ ꯍꯣꯔꯦꯟ ꯁꯤꯁꯤꯒ ꯃꯇꯨꯝ ꯇꯥꯗꯣꯏꯅꯦꯕ ꯁꯤ ꯐꯖꯅ ꯇꯣꯈꯥꯏꯔꯒ ꯉꯥꯏꯍꯥꯛ ꯇꯣꯈꯥꯏꯈꯤꯁꯦ ꯈꯨꯠꯅ ꯑꯣꯏꯅ ꯇꯧꯔꯦ ꯈꯥꯕꯩꯅ ꯇꯧꯕꯁꯦ ꯅꯨꯡꯉꯥꯏꯇꯗꯅ ꯏꯟꯖꯤꯟ ꯉꯪꯕꯒꯤ ꯃꯈꯣꯟꯅꯤ ꯇꯣꯇꯤ ꯆꯤꯡꯕꯅꯦ ꯇꯣꯇꯤꯅꯦꯅ ꯁꯨꯡꯇꯥ ꯇꯥꯗꯦ ꯊꯥ 3-4 ꯁꯨꯔꯦ ꯇꯥꯔꯛꯇ꯭ꯔꯤꯁꯦ ꯍꯧꯖꯤꯛ ꯌꯥꯗꯦ ꯆꯤꯅꯤ ꯍꯥꯞꯄꯗꯣ ꯌꯦꯡꯉ ꯍꯥꯞꯄꯨꯀꯣ ꯅꯠꯇ꯭ꯔꯒꯗꯤ ꯑꯁꯤ ꯃꯇꯨꯝ ꯇꯥꯕ ꯌꯥꯔꯣꯏꯕ ꯆꯤꯅꯤꯗꯣ ꯌꯥꯝ ꯍꯥꯞꯇ꯭ꯔꯒꯗꯤ ꯑꯗꯨꯗꯨꯅ ꯆꯤꯅꯤ ꯌꯦꯡꯉꯒ ꯍꯥꯞꯄꯨ ꯌꯥꯝ ꯊꯨꯝꯍꯜꯂꯣꯏꯒꯦꯁꯨ ꯌꯦꯡꯉꯒ ꯆꯥꯡ ꯑꯃꯗ ꯍꯥꯞꯄꯤꯌꯨ ꯃꯁꯤ ꯅꯠꯇ꯭ꯔꯒꯗꯤ ꯃꯇꯨꯝ ꯇꯥꯕ ꯌꯥꯔꯣꯏ ꯃꯌꯥꯝ ꯑꯩꯈꯣꯏ ꯚꯤꯗꯤꯑꯣꯁꯦ ꯃꯌꯥꯝꯅꯕꯨꯗꯤ ꯌꯥꯝꯅ ꯀꯩꯁꯨ ꯌꯥꯝ ꯀꯟꯅ ꯌꯦꯡꯅꯤꯡꯉꯝꯃꯣꯏꯕꯨ ꯑꯩꯈꯣꯏꯁꯨ ꯁꯨꯝ ꯕꯤꯠꯇ ꯊꯥꯒꯠꯄꯩ ꯋꯥꯅꯤ ꯃꯌꯥꯝ ꯁꯨم ꯌꯦꯡꯖꯁꯅꯨ ꯍꯥꯏꯅ ꯑꯗꯨ ꯀꯩꯁꯨ ꯀꯥꯏꯗꯦ ꯈꯔ ꯂꯩꯔꯒ ꯑꯗꯨꯝ ꯃꯌꯥꯝꯅ ꯌꯦꯡꯕꯤꯅꯤꯡꯉꯒꯁꯨ ꯑꯗꯨꯝ ꯌꯦꯡꯖꯔꯛꯁꯅꯤ ꯑꯗꯨ ꯂꯥꯏꯛꯀ ꯁꯕꯁꯀ꯭ꯔꯥꯏꯕꯀꯗꯤ ꯇꯧꯕ ꯀꯥꯎꯕꯤꯒꯅꯨ ꯃꯌꯥꯝꯅ ꯄꯤꯖꯥ ꯑꯝꯇ ꯁꯦꯝꯒꯦ ꯇꯧꯕꯅꯤ ꯇꯜ ꯂꯩꯔꯝꯅꯤ ꯄꯣꯠꯁꯨ ꯐꯪꯗ꯭ꯔꯕꯅꯤꯅ ꯗꯨꯀꯥꯟ ꯊꯣꯛꯄꯁꯨ ꯀꯤꯔꯦꯗꯣ ꯑꯗꯒꯤ ꯆꯥꯕꯒꯤ ꯚꯤꯗꯤꯑꯣ ꯊꯥꯒꯠꯄꯗ ꯐꯦꯁꯕꯨꯛꯇ ꯉꯥꯡꯉꯤꯕ ꯈꯣꯟꯗꯥ ꯃꯌꯥꯝꯗꯨꯗꯤ ꯑꯗꯨꯗꯨꯅ ꯑꯩꯈꯣꯏꯗꯤ ꯂꯩꯕ ꯆꯠꯄꯁꯨ ꯀꯤꯔꯕꯅꯤꯅ ꯂꯩꯗ꯭ꯔꯦ ꯑꯗꯨꯗꯨꯅ ꯊꯥꯒꯠꯄꯁꯨ ꯊꯥꯒꯠꯇ꯭ꯔꯦ ꯉꯁꯤꯗꯤ ꯕꯦꯁꯣꯟ ꯈꯔ ꯂꯩ ꯆꯤꯅꯤ ꯈꯔ ꯂꯩꯌꯦꯅ ꯘꯤ ꯈꯔꯒ ꯇꯧꯔꯒ ꯍꯦꯛꯇ ꯇꯧꯔꯕꯅꯤ ꯁꯨꯝ ꯕꯤꯠꯇ ꯇꯝꯕ ꯑꯣꯏꯅ ꯍꯥꯏꯅ ꯄꯥꯕ ꯍꯧꯔꯁꯤ ꯃꯌꯥꯝ ꯊꯝꯃꯨ ꯉꯥꯛꯇꯪ ꯑꯗꯨꯗꯤ ꯇꯞꯅ ꯇꯞꯅ ꯇꯧ ꯑꯗꯨꯒ ꯊꯝꯃꯨ ꯌꯥꯔꯦꯅꯦ ꯅꯝꯃꯨꯔꯅꯨ ꯌꯥꯏꯗꯣ ꯀꯟꯁꯤꯜꯂꯛꯀꯅꯦꯕ
hapus mayam ꯇꯥꯕꯁꯨ ꯂꯣꯏꯁꯤꯜꯂꯛꯀꯗꯧꯔꯦ ꯑꯗꯣ ꯃꯌꯥꯝꯅ ꯚꯤꯗꯤꯑꯣꯁꯤ ꯂꯥꯏꯛ ꯁꯕꯁꯀ꯭ꯔꯥꯏꯕ ꯇꯧꯕ ꯀꯥꯎꯕꯤꯒꯅꯨ ꯚꯤꯗꯤꯑꯣꯁꯤ ꯁ꯭ꯋꯥꯏꯁꯤꯗ ꯃꯇꯥꯡ ꯑꯁꯤꯗ ꯇꯦꯟꯁꯤꯟꯖꯔꯒꯦ